ꯇꯥꯕ꯭ꯔꯅꯦ ꯅꯣꯏꯕꯣ ꯂꯨꯍꯣꯡꯕꯁꯨ ꯀꯨꯏꯁꯤꯜꯂꯛꯇꯦ ꯅꯣꯏꯕꯨ ꯈꯔ ꯊꯕꯛ ꯇꯧꯔꯤꯃꯌꯥꯝ ꯈꯤꯇꯪ ꯇꯧꯃꯤꯟꯅꯁꯤ ꯂꯥꯛꯑꯣ ꯏꯇꯣꯟꯅ ꯀꯣꯡ ꯉꯥꯎꯔꯦꯃꯤ ꯅꯣꯏꯕꯣ ꯊꯕꯛ ꯇꯧꯔꯤ ꯈꯣꯠꯂꯤ ꯃꯌꯥꯝꯁꯤ ꯏꯇꯣꯟ ꯇꯧꯕꯗ ꯀꯥꯔꯗꯤ ꯅꯣꯏꯅ ꯉꯥꯏꯍꯥꯛꯈꯩ ꯄꯣꯂꯥꯟꯗ ꯂꯥꯛꯏ ꯂꯨꯍꯣꯡꯕ ꯃꯌꯥꯝ ꯂꯥꯛꯅ ꯂꯥꯛꯇꯦ ꯇꯧꯏꯕ ꯂꯥꯛꯑꯣ ꯌꯥꯃꯦꯟ ꯇꯥꯗ꯭ꯔꯤ ꯋꯥꯅꯤ ꯅꯣꯏꯕꯣ ꯂꯨꯍꯣꯡꯕ ꯇꯧꯕ ꯌꯥꯕ ꯂꯨꯍꯣꯡꯕ ꯅꯠꯇꯦꯅꯦ ꯏꯕꯨꯡꯉꯣ ꯑꯩ ꯇꯧꯔꯤꯁꯦ ꯌꯥꯔꯁꯦ ꯊꯝꯃꯣꯁꯦ ꯌꯥꯔꯁꯦ ꯍꯌꯦꯡ ꯂꯥꯛꯁꯤ ꯍꯌꯦꯡ ꯁꯣꯏꯗꯕꯤ ꯂꯥꯛꯑꯣꯀꯣ ꯍꯌꯦꯡ ꯍꯣꯏ ꯂꯥꯛꯑꯣ ꯅꯪꯁꯤꯅꯤꯅꯦ ꯑꯩꯒꯤ ꯂꯨꯍꯣꯡꯕ ꯒꯥꯏꯗꯣ ꯑꯁ ꯑꯣꯟꯊꯣꯛꯄ ꯂꯨꯍꯣꯡꯗ꯭ꯔꯣꯕꯅꯤ ꯀꯣꯏꯌꯦꯠꯀ ꯌꯦꯠꯇꯅ ꯑꯣꯟꯊꯣꯛꯄ ꯏꯕ ꯑꯩꯁꯦ ꯂꯨꯍꯣꯡꯉꯝꯗ ꯇꯥꯔꯒꯗꯤ ꯀꯃꯥꯏꯅ ꯇꯧꯕ? ꯍꯣꯏ ꯀꯥꯏꯗꯅꯣ? ꯑꯁꯤꯗ ꯆꯧꯒꯦ ꯇꯧꯅꯤꯗ. ꯌꯥꯔꯣꯏ ꯆꯠꯄ ꯌꯥꯔꯣꯏ. ꯌꯨꯝꯗꯪꯅꯕ ꯂꯩꯔꯤꯕ ꯅꯪꯒꯤ ꯅꯃꯥꯟꯅꯕ ꯑꯃ ꯂꯩꯁꯦ ꯑꯁꯤꯒꯤ ꯃꯇꯧ ꯇꯝꯃꯨꯅꯦꯍꯦ ꯅꯣꯏꯕꯣ. ꯌꯦꯡꯉꯨ ꯃꯄꯥꯟꯒ ꯊꯣꯛꯄ ꯅꯠꯇꯦ ꯌꯦꯡꯉꯨꯁꯤ ꯏꯃꯨꯡꯗ ꯐꯣꯟꯅ ꯄꯥꯏꯔ ꯑꯗꯨꯝ ꯂꯩ ꯌꯦꯡꯉꯨ. ꯑꯗꯨꯃꯥꯏꯅ ꯅꯈꯣꯏꯁꯨ ꯐꯣꯟꯅ ꯄꯥꯏꯔꯤ ꯅꯈꯣꯏꯁꯨ ꯏꯃꯨꯡꯗ ꯃꯄꯥꯟ ꯊꯣꯛꯇꯕꯤ ꯂꯩꯔꯨꯗꯅ ꯅꯣꯏꯅ ꯉꯥꯎꯁꯟꯅꯗꯣꯏ ꯈꯣꯠꯆꯟꯅꯗ꯭ꯔꯤꯒ ꯌꯦꯡꯉꯨ. ꯅꯃꯥꯟꯅꯕꯁꯨ ꯌꯦꯡꯉꯨ ꯉꯥꯎꯁꯤꯟꯅꯕ ꯎꯕ꯭ꯔꯥ? ꯅꯣꯡꯃ ꯊꯣꯡꯒꯥꯟ ꯇꯧꯕ ꯎꯕ꯭ꯔꯥ ꯌꯦꯡꯉꯨꯁꯤ. ꯌꯦꯡꯉꯨ ꯃꯇꯧ ꯈꯔ ꯇꯝꯃꯨꯅꯦ ꯅꯣꯏꯕꯣ. ꯃꯣꯏꯒ ꯃꯇꯧ ꯈꯔ ꯇꯝꯕꯤꯗꯩꯗꯤ ꯅꯣꯏꯅ ꯃꯄꯥꯟ ꯊꯣꯛꯇꯣꯏ ꯈꯣꯠꯇꯣꯏꯒ ꯆꯠꯇꯣꯏꯒ ꯈꯣꯠꯇꯣꯏꯒ ꯑꯁꯨꯃꯥꯏꯅ ꯑꯆꯨꯝꯕ ꯅꯃꯥ ꯇꯤꯟꯅꯕꯗꯤ ꯈꯜꯂꯨꯅꯨ. ꯏꯃꯨꯡꯗ ꯈꯔ ꯂꯩꯌꯨꯅꯤ ꯅꯣꯏꯕꯣ. ꯅꯣꯡꯉꯥꯟꯕ ꯀꯣꯏꯕ ꯆꯠꯇꯣꯏ. ꯂꯨꯍꯣꯡꯒꯤꯗꯤ ꯃꯄꯥꯟꯒ ꯊꯣꯛꯈꯤꯗ꯭ꯔꯦꯀꯣ. ꯌꯨꯝꯗ ꯁꯨꯝ ꯂꯩꯔꯦꯀꯣ ꯌꯥꯗ꯭ꯔꯦꯀꯣ. ꯑꯁ ꯅꯨꯄꯤ ꯃꯇꯨꯡ ꯀꯨꯏꯅ ꯂꯩꯔꯦ ꯌꯥꯔꯣꯏ. ꯑꯗꯥ ꯃꯔꯥ ꯁꯨꯔꯅꯤꯗꯣ ꯆꯨꯔꯕꯅꯤꯗꯣ ꯃꯥ ꯌꯨꯝꯗ ꯂꯩꯕ ꯀꯅꯥꯡꯗ ꯅꯨꯄꯤꯁꯦ ꯋꯥꯗ꯭ꯔꯦ. ꯊꯣꯛꯂꯛꯈꯤꯗꯦꯕꯣ ꯅꯪ ꯊꯣꯛꯀꯦ ꯊꯣꯛꯂꯛꯑꯁꯦ ꯑꯩꯁꯨ ꯊꯣꯛꯂꯛꯑꯅꯨꯀꯣ ꯏꯕꯅꯦ ꯍꯥꯏꯕ ꯑꯗꯨꯒ ꯁꯤꯕ ꯄꯥꯡꯊꯣꯛꯇꯕ ꯊꯣꯛꯂꯛꯑꯅꯨꯀꯣ ꯌꯨꯝꯗ ꯂꯩꯔꯣꯀꯣ ꯁꯨꯁꯨ ꯂꯩꯔꯣꯀꯣ ꯊꯣꯛꯂꯛꯈꯤꯗꯦꯕꯣ ꯅꯪ ꯊꯣꯛꯀꯦ ꯊꯣꯛꯂꯛꯑꯁꯦ ꯑꯩꯁꯨ ꯊꯣꯛꯂꯛꯑꯅꯨꯀꯣ ꯅꯨꯄꯤꯗ ꯂꯩꯔꯣꯀꯣ. ꯂꯩꯔꯣ ꯊꯣꯛꯂꯛꯑꯅꯨꯀꯣ ꯌꯨꯝꯗ ꯂꯩꯔꯣꯀꯣ ꯁꯨꯁꯨ ꯂꯩꯔꯣꯀꯣ. ꯄꯤꯖꯥꯒꯁꯦ ꯃꯛꯁꯤꯜꯂꯣꯏ. ꯁꯦꯟꯖꯥꯎ ꯄꯥꯏꯕ ꯇꯉꯥꯡꯒꯤ ꯂꯤꯚꯔꯅ ꯁꯤꯔꯣꯁꯤꯁ ꯇꯥꯈꯤꯕ ꯃꯍꯨꯝ ꯁꯥꯈꯤꯕ ꯏꯃꯥꯇꯣꯟꯒꯤ ꯁꯦꯡꯒꯥꯎꯅ ꯀ꯭ꯔꯣ ꯇꯨꯝꯈꯤꯕ ꯅꯣꯡꯃꯇꯪꯒꯤ ꯃꯪꯂꯥꯟꯗꯤ ꯅꯠꯇꯦꯗꯣ. ꯌꯥꯗ꯭ꯔꯦ ꯚꯥꯏ ꯁꯤꯗꯤ ꯇꯝ ꯇꯧꯔꯛꯏꯕꯣ. ꯇꯧꯁꯜꯂꯣ. ꯌꯥꯔꯦ. ꯅꯣꯏ ꯄꯥꯏꯔꯣ ꯌꯥꯔꯦꯕ. ꯑꯩ ꯄꯥꯏꯗ꯭ꯔꯦꯕ. ꯆꯠꯁꯦ. ꯒꯨꯗ ꯕꯣꯏ. ꯑꯗꯨꯃꯥꯏꯅ ꯈꯔ ꯒ꯭ꯌꯥꯟ ꯇꯥꯎꯗꯅ. ꯑꯗꯨꯃꯥꯏꯅ ꯅꯣꯡꯃꯇꯁꯨ ꯉꯟꯅ ꯆꯠꯁꯤ ꯊꯛꯀꯨꯝꯁꯤ ꯍꯥꯏꯔꯛꯑꯣꯕ. ꯑꯣꯀꯦ. ꯅꯪ ꯉꯥꯛꯇꯪ ꯉꯥꯏꯀꯣ. ꯄꯥꯏꯁꯤꯜꯂꯣ. ꯆꯠꯁꯤ. ꯄꯥꯏꯁꯤꯜꯂꯣ ꯌꯥꯔꯦ. ꯉꯥꯡꯗꯅ ꯁꯤꯅ ꯇꯝ ꯇꯧꯔꯛꯀꯅꯤꯅ ꯁꯨꯝ. ꯇꯥꯎ. ꯇꯥꯎꯁꯜꯂꯣ. ꯁꯤꯗꯤ ꯇꯝ ꯇꯧꯔꯛꯄꯅꯤ. ꯀꯥꯎꯊꯤꯟ ꯅꯠꯇꯦꯕ ꯁꯤꯗꯤ. ꯇꯥꯎꯁꯜꯂꯣ. ꯚꯥꯏ. ꯁꯦ ꯑꯝꯇꯪ ꯄꯥꯏꯁꯜꯂꯨꯗꯅ ꯚꯥꯏ. ꯁꯤꯗꯤ ꯇꯝ ꯇꯧꯔꯛꯀꯅꯤ ꯁꯤꯗꯤ. ꯀꯥꯎꯊꯤꯟ ꯅꯠꯇꯦꯀꯣ ꯁꯤꯗꯤ. ꯅꯣꯏ ꯅꯇꯨ ꯅꯆꯥ ꯐꯨꯗꯧ ꯅꯠꯇꯦ ꯁꯤꯗꯤ. ꯇꯧꯁꯜꯂꯣ ꯑꯝꯇ ꯇꯝ ꯇꯧꯔꯛꯀꯅꯤ ꯁꯤꯗꯤꯀꯣ. ꯁꯤꯒꯨꯝꯕꯁꯤ ꯀꯨꯏꯔꯦꯗ ꯊꯥꯗꯣꯛꯄ ꯄꯥꯏꯈꯤꯗꯕ ꯀꯨꯏꯔꯦꯗ. ꯂꯨꯍꯣꯡꯈꯤꯕꯗꯒꯤ ꯍꯥꯏꯕꯒ ꯌꯥꯝ ꯏꯜꯂꯤꯀꯣ. ꯐꯩ. ꯅꯣꯏ ꯕꯦꯔꯥꯅꯤ ꯅꯥꯕ. ꯌꯥꯔꯦ ꯀꯩꯗꯧꯔꯒꯦ ꯚꯥꯏ. ꯅꯌꯨꯝꯗ ꯅꯇꯨꯒꯤ ꯐꯅꯦꯛ ꯁꯨꯔꯝꯒꯅꯨꯀꯣ ꯅꯪ. ꯁꯣꯛꯅꯅꯤꯀꯣ. ꯅꯠꯇ꯭ꯔꯣ? ꯅꯌꯨꯝꯗ ꯅꯇꯨꯒꯤ ꯁꯨꯔꯝꯒꯅꯨꯀꯣ ꯅꯪ. ꯁꯣꯛꯅꯅꯤꯀꯣ. ꯃꯃꯦ! ꯑꯩ ꯂꯨꯍꯣꯡꯉꯔꯣꯏ. ꯑꯩ ꯒꯦꯅꯦ. ꯑꯩ ꯉꯝꯃꯔꯣꯏ ꯂꯨꯍꯣꯡꯕ.